ꯁꯤꯗ ꯁꯨꯝ ꯂꯩꯌꯨ꯫ ꯂꯦꯡꯗꯕ ꯂꯩꯌꯨꯀꯣ꯫" ꯃꯉꯥꯜ ꯃꯄꯥꯟꯗ ꯊꯣꯔꯛꯂꯤ꯫ ꯀꯥꯒꯤ ꯊꯣꯡꯗꯣ ꯂꯣꯟꯁꯤꯜꯂꯤ꯫ ꯑꯗꯨꯒ ꯊꯧꯔꯤ ꯑꯃ ꯊꯤꯔꯛꯂꯤ꯫ "ꯂꯩꯔꯦ, ꯂꯩꯔꯦ꯫ ꯁꯤ ꯑꯣꯏꯗꯤ ꯌꯥꯔꯅꯤ꯫ ꯅꯪ ꯆꯦꯟꯕ ꯉꯝꯕ꯭ꯔꯥ ꯌꯦꯡꯒꯦꯕ꯫ ꯅꯍꯥꯟꯈꯩꯗꯤ ꯅꯪꯅ ꯍꯥꯏꯕ ꯌꯥꯗꯨꯅ ꯂꯥꯛꯄꯅꯤ꯫ ꯉꯁꯤꯗꯤ ꯎꯄꯥꯏ ꯂꯩꯇ꯭ꯔꯦ꯫ ꯅꯪꯅ ꯁꯨꯛꯉꯝ ꯉꯝꯍꯜꯂꯔꯣꯏ꯫" ꯃꯉꯥꯜ ꯀꯥꯒꯤ ꯊꯣꯡꯗꯨ ꯍꯥꯡꯂꯒ ꯊꯧꯔꯤ ꯑꯃ ꯄꯨꯁꯤꯜꯂꯛꯇꯨꯅ ꯆꯪꯉꯛꯄꯗꯨ ꯎꯕꯗ ꯂꯥꯡꯂꯦꯟ ꯍꯥꯏꯔꯛꯏ, "ꯗꯗꯥ, ꯊꯧꯔꯤꯗꯣ ꯀꯩꯗꯧꯗꯣꯏꯅꯣꯕ?" "ꯀꯩꯁꯨꯝ ꯇꯧꯔꯣꯏ, ꯅꯪ ꯆꯦꯟꯈꯤꯗꯅꯕ ꯄꯨꯜꯂ ꯊꯝꯗꯣꯏꯅꯤ꯫ ꯂꯥꯛꯑꯣ꯫" ꯃꯉꯥꯜ ꯂꯥꯡꯂꯦꯟꯒꯤ ꯈꯨꯗꯥꯡꯗ ꯇꯥꯞ ꯄꯥꯏꯔꯒ ꯆꯤꯡꯏ꯫ ꯑꯗꯨꯒ ꯐꯃꯨꯡꯒꯤ ꯀꯥꯡꯗꯣꯜ ꯃꯈꯣꯡꯗꯨꯗ ꯂꯥꯡꯂꯦꯟꯗꯨ ꯐꯝꯍꯜꯂꯤ꯫ "ꯅꯪ ꯉꯁꯤꯗꯤꯅꯦ, ꯆꯦꯟꯕ ꯁꯨꯛꯌꯥ ꯌꯥꯔꯣꯏꯗꯕꯅꯤ꯫" "ꯗꯗꯥ ꯁꯤꯗꯤꯕ, ꯑꯉꯥꯡ ꯃꯆꯥꯏ ꯃꯑꯣꯡ ꯇꯧꯒꯅꯨ꯫ ꯑꯩ ꯀꯩꯁꯨꯝꯇ ꯆꯦꯜꯂꯣꯏꯌꯦ꯫ ꯑꯩꯁꯦ ꯗꯗꯥꯒꯤ ꯅꯨꯄꯤꯅꯤ꯫ ꯑꯩ ꯍꯧꯖꯤꯛꯇꯤꯅꯦ, ꯀꯩꯝꯇ ꯌꯦꯠꯂꯔꯣꯏꯌꯦ꯫" "ꯌꯥꯔꯦ, ꯌꯥꯔꯦ, ꯌꯥꯝ ꯃꯥꯅ ꯉꯥꯡꯉꯛꯑꯅꯨ, ꯇꯨꯃꯤꯟ ꯂꯩꯍꯧꯔꯣ꯫" "ꯑꯩ ꯀꯩꯁꯨꯝꯇꯕꯨꯗꯤ ꯆꯦꯜꯂꯣꯏꯕ꯫ ꯑꯗꯨ ꯗꯗꯥꯅ ꯊꯥꯖꯗ꯭ꯔꯕꯅꯤꯅ ꯗꯗꯥꯒꯤ ꯑꯄꯥꯝꯕꯗꯣ ꯇꯧꯔꯣ꯫ ꯑꯩ ꯀꯩꯁꯨ ꯍꯥꯏꯔꯣꯏꯌꯦ꯫" ꯂꯥꯡꯂꯦꯟꯗꯣ ꯅꯣꯛꯐꯦꯠ ꯇꯧꯔꯛꯂꯤ꯫ ꯃꯉꯥꯜꯁꯨ ꯂꯥꯡꯂꯦꯟꯕꯨ ꯀꯥꯡꯗꯣꯜ ꯃꯈꯣꯡꯗꯨꯗ ꯄꯨꯟꯕ ꯂꯣꯏꯔꯦ꯫ "ꯁꯤ ꯑꯣꯏꯔꯗꯤ ꯅꯪ ꯆꯦꯟꯕ ꯉꯝꯃꯔꯣꯏꯅ꯫" "ꯏꯃꯥꯁꯨ ꯕꯕꯥꯁꯨ ꯂꯩꯇꯕꯅꯦ, ꯆꯠꯊꯣꯛꯈꯤꯅꯨ, ꯌꯨꯝꯗ ꯑꯗꯨꯝ ꯂꯩꯕꯤꯔꯣꯕ꯫" "ꯍꯣꯔꯦꯟꯅꯦ, ꯅꯨꯃꯤꯠ ꯇꯥꯔꯀꯥꯟ ꯆꯪꯉꯛꯑꯒꯦ꯫ ꯑꯗꯨꯒ ꯋꯥ ꯌꯥꯝ ꯉꯥꯡꯕ ꯌꯥꯔꯣꯏꯀꯣ꯫" ꯃꯉꯥꯜ ꯂꯥꯡꯂꯦꯟꯒꯤ ꯃꯆꯤꯟꯕꯥꯜꯗꯣ ꯀꯩꯅꯣꯝꯅ ꯅꯞꯁꯤꯜꯂꯤ꯫ ꯀꯥꯒꯤ ꯊꯣꯡꯗꯣ ꯂꯣꯟꯁꯤꯜꯂꯝꯂꯒ ꯊꯣꯛꯈ꯭ꯔꯦ꯫ ꯂꯥꯡꯂꯦꯟꯁꯨ ꯀꯥ ꯑꯗꯨꯗ ꯇꯨꯃꯤꯟꯅ ꯐꯝꯗꯨꯅ ꯂꯩꯍꯧꯔꯤ꯫ ꯂꯥꯡꯂꯦꯟꯁꯨ ꯋꯥꯈꯜꯗ ꯈꯜꯂꯤ, "ꯑꯩꯁꯦ ꯃꯥꯅ ꯊꯥꯖꯕꯤꯗ꯭ꯔꯦ꯫ ꯑꯩ ꯀꯩꯁꯨ ꯁꯥꯎꯗꯦꯗ꯫ ꯑꯩꯅ ꯃꯥꯕꯨ ꯀꯌꯥꯝ ꯅꯨꯡꯁꯤꯒꯦ ꯍꯥꯏꯕꯁꯦ ꯑꯩ ꯁꯣꯏꯗꯅ ꯎꯠꯀꯅꯤ꯫ ꯃꯁꯛ ꯑꯁꯤꯒ ꯄꯥꯈꯠꯄ꯭ꯔꯁꯨ ꯈꯪꯗꯦꯕ, ꯑꯩꯅ ꯀꯩꯁꯨ ꯆꯦꯜꯂꯣꯏꯗꯕꯁꯤꯗ꯫ ꯄꯨꯟꯗꯅ ꯑꯃꯨꯛꯁꯨ ꯇꯧꯔꯤ꯫ ꯄꯨꯔꯥ ꯌꯥꯕꯅꯤꯀꯣ꯫ ꯗꯗꯥ, ꯑꯩꯁꯦ ꯅꯪꯅꯗꯤ ꯐꯖꯅ ꯅꯨꯡꯁꯤꯕꯖꯥꯠꯅꯤꯀꯣ꯫ ꯑꯩꯁꯨ ꯗꯗꯥꯕꯨ ꯌꯥꯝ ꯅꯨꯡꯁꯤ꯫ ꯄꯨꯟꯁꯤꯒꯤꯁꯨ ꯊꯥꯗꯣꯛꯏ꯫ ꯄꯨꯟꯗ꯭ꯔꯁꯨ ꯑꯗꯨꯝ ꯌꯥꯕꯁꯤꯅ꯫ ꯗꯗꯥ, ꯅꯪꯁꯦ ꯑꯉꯥꯡ ꯃꯤꯉꯝꯕꯅꯤ꯫" ꯃꯉꯥꯜꯁꯨ ꯔꯣꯁꯟ ꯑꯃꯗꯤ ꯁꯨꯅꯤꯜꯒꯤ ꯃꯅꯥꯛꯇ ꯂꯥꯛꯂꯤ꯫ ꯔꯣꯁꯟꯅ, "ꯀꯩꯅꯣ ꯑꯗꯨꯛ ꯌꯥꯝ ꯀꯨꯏꯔꯤꯗꯨꯕꯣ?" ꯃꯉꯥꯜꯅ, "ꯌꯥꯗꯕꯩꯅꯤꯅꯦ꯫" ꯁꯨꯅꯤꯜꯅ, "ꯀꯃꯥꯏꯅ ꯇꯧꯔꯒꯦ?" "ꯊꯧꯔꯤ ꯑꯃꯅ ꯄꯨꯜꯂꯒ ꯊꯝꯃꯝꯃꯕꯅꯤ, ꯆꯦꯟꯗꯅꯕ꯫" ꯔꯣꯁꯟꯅ, "ꯑꯗꯨꯃꯥꯏꯅ ꯇꯧꯒꯗꯧꯅꯤ꯫ ꯑꯗꯨ ꯑꯣꯏꯔꯗꯤ ꯆꯦꯟꯕ ꯉꯝꯃꯔꯣꯏꯗꯅ꯫" ꯃꯉꯥꯜꯅ, ꯅꯨꯄꯤ ꯃꯥꯅ ꯂꯝꯍꯦꯟ ꯌꯥꯕ꯭ꯔꯣ? ꯑꯩꯅ ꯉꯝꯕꯅ ꯑꯃ, ꯃꯥꯅ ꯉꯝꯕꯅ ꯑꯃ꯫ ꯑꯩꯁꯨ ꯉꯁꯤꯗꯒꯤꯅꯦ ꯃꯥꯅ ꯉꯥꯡꯕ ꯑꯝꯇ ꯇꯥꯔꯣꯏꯗꯕꯅꯤ꯫ ꯑꯩ ꯊꯣꯛꯄ ꯑꯗꯨꯝ ꯇꯧꯔꯗꯧꯅꯤ꯫" ꯁꯨꯅꯤꯜꯅ, "ꯏꯕꯣ, ꯅꯪꯒꯤ ꯅꯨꯄꯤꯗꯨꯅ ꯑꯃꯨꯛ ꯁꯨꯝ ꯂꯩꯔꯝꯗꯅꯕꯀꯣ꯫" ꯃꯉꯥꯜꯅ, "ꯑꯩ ꯅꯨꯄꯥꯅꯤ, ꯑꯩꯅ ꯊꯣꯛꯄ ꯑꯗꯨꯝ ꯇꯧꯔꯅꯤ꯫ ꯃꯥꯅ ꯉꯝꯍꯜꯂꯔꯣꯏꯗꯕꯅꯤ꯫ ꯑꯦꯛꯖꯥꯝꯗꯨꯕꯨ ꯄꯨꯡ ꯀꯌꯥꯗ ꯍꯥꯏꯗꯣꯛꯅꯤ ꯍꯥꯏꯒꯦ?" ꯔꯣꯁꯟꯅ, "ꯄꯨꯡꯁꯨ 4:30 ꯑꯗꯨꯋꯥꯏꯗ ꯍꯥꯏꯗꯣꯛꯅꯤꯅ ꯍꯥꯏꯕꯅꯤ꯫ ꯀꯩꯗꯧꯔꯕꯅꯣ ꯈꯪꯗꯦ, ꯑꯗꯨꯅ ꯍꯧꯖꯤꯛꯐꯥꯎ ꯍꯥꯏꯗꯣꯛꯇ꯭ꯔꯤꯗꯨꯕꯣ?" ꯁꯨꯅꯤꯜꯅ, "ꯃꯩꯇꯩ ꯄꯨꯡ ꯑꯣꯏꯕ ꯑꯗꯨꯒꯤꯅꯤꯗ꯫" ꯔꯣꯁꯟꯅ ꯐꯦꯁꯕꯨꯛꯀꯤ ꯅ꯭ꯌꯨꯁ ꯐꯤꯗꯁꯤꯡꯗꯣ ꯁꯨꯝ ꯆꯪꯂꯒ ꯌꯦꯡꯂꯤ꯫ ꯄꯣꯁ ꯑꯃꯈꯛꯇ ꯑꯦꯛꯖꯥꯝ ꯍꯥꯏꯗꯣꯛꯂꯦ ꯍꯥꯏꯗꯨꯅ ꯌꯥꯎꯔꯝꯂꯦ꯫ ꯔꯣꯁꯟꯅ, "ꯁꯤꯗ ꯑꯦꯛꯖꯥꯝ ꯍꯥꯏꯗꯣꯛꯑꯦꯅ ꯑꯃꯗꯤ ꯊꯥꯒꯠꯂꯤ, ꯆꯨꯝꯖꯥꯠꯂ ꯈꯪꯗꯦ꯫" ꯃꯉꯥꯜꯅ, "ꯂꯤꯡꯗꯣ ꯆꯪꯉꯒ ꯆꯨꯝꯕ꯭ꯔꯥ ꯆꯨꯝꯗꯕ꯭ꯔꯥ ꯑꯗꯨ ꯌꯦꯡꯉꯣ꯫" ꯃꯉꯥꯜ ꯃꯁꯥꯗ ꯃꯤꯍꯨꯜ ꯑꯃ ꯌꯥꯎꯗ꯭ꯔꯦ꯫ ꯃꯀ꯭ꯂꯥꯛꯀꯗꯣ ꯊꯛ ꯊꯛ ꯅꯤꯛꯂꯤ꯫ "ꯑꯝꯇ ꯌꯦꯡꯉꯨꯅꯦ꯫" ꯔꯣꯁꯟꯅ, "ꯌꯦꯡꯉꯤꯅꯤꯅꯦ꯫" ꯁꯨꯅꯤꯜꯅ, "ꯂꯩ ꯌꯥꯗ꯭ꯔ ꯃꯥꯜꯂꯦ ꯑꯃꯁꯦ꯫ ꯍꯦ ꯏꯁꯣꯔ, ꯑꯩꯈꯣꯏ ꯑꯍꯨꯝꯒꯤ ꯇꯧꯁꯦ ꯌꯦꯡꯕ ꯉꯝꯃꯤꯕ꯭ꯔꯣ? ꯑꯃꯨꯛꯇꯪꯗꯤ ꯄꯥꯁ ꯇꯧꯍꯟꯕꯤꯌꯨꯕ꯫" ꯔꯣꯁꯟꯅ, "ꯆꯨꯝꯃꯦ ꯚꯥꯏ, ꯔꯣꯜ ꯌꯦꯡꯕ ꯌꯥꯔꯦ, ꯔꯣꯜ ꯍꯥꯏꯅꯔꯣ꯫" ꯃꯉꯥꯜꯅ ꯃꯥꯒꯤ ꯔꯣꯜꯗꯣ ꯍꯥꯏꯔꯤ꯫ ꯔꯣꯁꯟꯅ ꯅꯝꯕꯔꯗꯨ ꯅꯝꯂꯤ, ꯑꯗꯨꯒ ꯍꯥꯏꯔꯛꯂꯤ, "ꯌꯥꯎꯔꯦ, ꯌꯥꯎꯔꯦ, ꯐꯥꯔꯁ ꯗꯤꯕꯤꯖꯟꯗ ꯌꯥꯎꯔꯦ꯫" ꯃꯉꯥꯜ ꯔꯣꯁꯟꯗꯒꯤ ꯐꯣꯟꯗꯨ ꯂꯧꯔꯒ ꯌꯦꯡꯂꯤ꯫ "ꯋꯥ, ꯍꯔꯥꯎꯔꯦ ꯁꯤꯃꯗꯤ꯫ ꯁꯕꯖꯦꯛ ꯑꯍꯨꯝꯅꯤ ꯂꯦꯇꯔ ꯆꯠꯂꯤꯁꯤ ꯚꯥꯏ꯫ ꯀꯌꯥꯗꯤ ꯅꯨꯡꯉꯥꯏꯈ꯭ꯔꯕ꯫ ꯃꯤꯍꯨꯜ ꯆꯣꯡꯕꯒ ꯂꯣꯏꯅ ꯐꯈ꯭ꯔꯦ꯫" ꯔꯣꯁꯟꯅ, "ꯌꯥꯔꯦ, ꯁꯦ ꯑꯝꯇ ꯄꯤꯔꯛꯑꯣ, ꯑꯩꯒꯤ ꯑꯝꯇ ꯌꯦꯡꯒꯦꯕ꯫" ꯔꯣꯁꯟꯁꯨ ꯃꯥꯒꯤ ꯅꯝꯕꯔꯗꯨ ꯅꯝꯗꯨꯅ ꯌꯦꯡꯂꯤ꯫ ꯃꯥꯁꯨ ꯐꯥꯔꯁ ꯗꯤꯕꯤꯖꯟꯗ ꯌꯥꯎꯔꯛꯂꯤ꯫ ꯁꯨꯅꯤꯜꯁꯨ ꯃꯥꯒꯤ ꯔꯣꯜ ꯅꯝꯕꯔꯗꯨ ꯔꯣꯁꯟꯗ ꯍꯥꯏꯔꯛꯂꯤ꯫ ꯃꯥꯁꯨ ꯐꯥꯔꯁ ꯗꯤꯕꯤꯖꯟꯗ ꯌꯥꯎꯔꯛꯂꯤ꯫ ꯁꯨꯅꯤꯜꯅ, "ꯁꯤ ꯑꯣꯏꯔꯗꯤ ꯊꯕꯛ ꯇꯧꯕ ꯌꯥꯔꯅꯤ꯫" ꯃꯉꯥꯜꯅ, "ꯀꯃꯥꯏꯅ ꯇꯧꯁꯦ ꯍꯥꯏꯕꯅꯣ ꯑꯩꯈꯣꯏ ꯑꯍꯨꯝꯁꯤꯕꯣ?" ꯔꯣꯁꯟꯅ, "ꯑꯇꯩ ꯂꯥꯏꯔꯤꯁꯦ, ꯅꯪꯒꯤ ꯅꯨꯄꯤꯗꯣ ꯁꯣꯔ ꯍꯣꯟꯕꯒ ꯑꯃꯠꯇ ꯉꯝꯃꯝꯃꯔꯣꯏ꯫ ꯑꯝꯇ ꯆꯠꯂꯣ꯫" ꯁꯨꯅꯤꯜꯅ, "ꯑꯩꯗꯤ ꯑꯗꯨꯗ ꯈꯪꯗ꯭ꯔꯦꯕꯣ꯫ ꯕꯦꯝꯃꯗꯣ ꯏꯁꯧ ꯂꯥꯡꯖꯟꯕ ꯍꯧꯔꯒ ꯆꯦꯜꯂꯁꯤꯅ ꯍꯦꯛꯇ ꯍꯥꯏꯔꯗꯧꯅꯤ꯫" ꯔꯣꯁꯟꯅ, "ꯅꯪ ꯈꯛꯇꯔꯅꯦ? ꯑꯩꯁꯨ ꯉꯁꯤ ꯆꯦꯜꯂꯗꯧꯅꯤ, ꯕꯥꯏ ꯑꯦꯅꯤ ꯃꯤꯟꯁ ꯇꯧꯔꯒ꯫ ꯅꯠꯇ꯭ꯔꯗꯤꯅꯦ, ꯃꯤꯒꯤ ꯁꯣꯏ ꯑꯣꯏꯈ꯭ꯔꯅꯤ꯫" ꯃꯉꯥꯜꯅ, "ꯅꯣꯏ ꯑꯅꯤꯒꯤꯁꯤꯗꯤ ꯀꯩꯅꯣꯝ ꯇꯧꯋꯤꯅ꯫" ꯁꯨꯅꯤꯜꯅ, ꯅꯣꯏ ꯉꯥꯡꯍꯧꯔꯣꯀꯣ, ꯑꯩ ꯆꯠꯂꯦ꯫" ꯔꯣꯁꯟꯅ, "ꯉꯥꯏꯈꯣ, ꯆꯠꯃꯤꯟꯅꯁꯦ꯫" ꯔꯣꯁꯟꯒ ꯁꯨꯅꯤꯜꯒꯁꯨ ꯅꯨꯄꯤ ꯆꯦꯟꯕ ꯆꯠꯈ꯭ꯔꯦ꯫ ꯃꯉꯥꯜꯅ, "ꯑꯅꯤꯁꯦ ꯂꯩꯕ ꯉꯝꯗꯕꯖꯥꯠꯅꯤ꯫ ꯅꯣꯏ ꯊꯣꯛꯄ ꯇꯧꯔꯣꯍꯦ꯫ ꯏꯇꯨꯗꯣ ꯑꯃꯨꯛ ꯁꯤꯔꯝꯗꯅꯕꯀꯣ꯫ ꯁꯣꯏꯗ꯭ꯔꯦ, ꯑꯝꯇ ꯆꯠꯍꯧꯔꯨꯈꯤꯒꯦ꯫" ꯑꯁꯨꯝꯅ ꯃꯉꯥꯜꯁꯨ ꯃꯌꯨꯝꯗ ꯍꯜꯂꯛꯂꯦ, ꯃꯃꯥ ꯃꯄꯥꯁꯨ ꯑꯃꯠꯇ ꯍꯜꯂꯛꯂꯝꯗ꯭ꯔꯤ꯫ "ꯀꯩꯅꯣ ꯑꯩꯈꯣꯏ ꯃꯥꯒ ꯕꯕꯥꯒ ꯍꯜꯂꯛꯇ꯭ꯔꯤꯁꯤꯕꯣ? ꯍꯅꯨꯊꯪꯁꯤꯗ ꯑꯃꯨꯛ ꯔꯣꯃꯥꯟꯁ ꯇꯧꯕ ꯆꯠꯈ꯭ꯔꯖꯥꯠꯂꯣ? ꯌꯨꯝꯗ ꯇꯧꯕ ꯌꯥꯔꯣꯏꯅ꯫" ꯃꯉꯥꯜ ꯏꯃꯨꯡꯗ ꯆꯪꯉꯛꯂꯤ, ꯑꯗꯨꯒ ꯃꯥꯒꯤ ꯀꯥꯒꯤ ꯊꯣꯡꯗꯣ ꯍꯥꯡꯗꯣꯔꯛꯂꯤ꯫ ꯂꯥꯡꯂꯦꯟ ꯃꯆꯤ ꯂꯦꯡꯉꯝꯗꯦ, ꯑꯗꯨꯝ ꯂꯩꯔꯝꯂꯦ꯫ ꯃꯉꯥꯜ ꯆꯪꯁꯤꯜꯂꯛꯇꯨꯅ ꯂꯥꯡꯂꯦꯟꯒꯤ ꯃꯆꯤꯟꯗ ꯅꯞꯁꯤꯜꯂꯤꯕꯗꯨ ꯂꯧꯊꯣꯛꯂꯤ꯫ ꯂꯥꯡꯂꯦꯟ ꯁꯣꯔꯗꯨ ꯁꯥꯡꯅ ꯍꯣꯟꯗꯣꯛꯂꯤ, ꯑꯗꯨꯒ ꯍꯥꯏꯔꯛꯂꯤ, "ꯗꯗꯥ, ꯏꯃꯥꯍꯣꯏ ꯂꯥꯛꯇ꯭ꯔꯤꯕꯣ? ꯅꯨꯃꯤꯠ ꯇꯥꯔꯕꯣ?" "ꯇꯥꯔꯦ, ꯍꯜꯂꯛꯇ꯭ꯔꯤꯌꯦ꯫ ꯁꯦ, ꯁꯤ ꯄꯨꯂꯤꯁꯁꯦ ꯑꯝꯇ ꯊꯥꯗꯣꯛꯑꯣꯕ꯫ ꯑꯩ ꯀꯩꯁꯨ ꯆꯦꯜꯂꯣꯏꯕ꯫ ꯏꯃꯨꯡꯒꯤ ꯊꯕꯛ ꯈꯤꯇ ꯂꯣꯏꯁꯤꯟꯒꯦꯕ꯫ ꯑꯗꯨꯒꯅꯦ, ꯙꯨꯞ ꯑꯝꯇ ꯊꯥꯒꯦꯕ꯫" "ꯏꯃꯥ ꯃꯔꯥꯏ ꯇꯧꯖꯅꯤ꯫ ꯉꯁꯤꯗꯤ ꯅꯪꯅꯦ ꯊꯣꯛꯄ ꯁꯨꯛꯌꯥ ꯌꯥꯔꯣꯏꯗꯕꯅꯤ꯫ ꯀꯥꯁꯤꯗ ꯑꯗꯨꯝ ꯂꯦꯡꯗꯅ ꯂꯩꯗꯧꯕ꯫" "ꯍꯣꯏꯁꯦ, ꯑꯗꯨꯝ ꯂꯩꯒꯦꯕ꯫ ꯑꯗꯣ ꯙꯨꯞꯁꯦ ꯑꯝꯇ ꯊꯥꯈꯤꯒꯦꯕ꯫ ꯊꯥꯖꯗ꯭ꯔꯒ ꯑꯩꯒꯤ ꯅꯥꯛꯇ ꯑꯗꯨꯝ ꯂꯩꯌꯨ꯫ ꯑꯩ ꯀꯩꯁꯨ ꯆꯠꯂꯣꯏꯕ꯫" ꯃꯉꯥꯜꯁꯨ ꯍꯥꯏꯐꯦꯠ ꯈꯜꯂꯤ, ꯑꯗꯨꯒ ꯂꯥꯡꯂꯦꯟꯗ ꯄꯨꯜꯂꯤꯕ ꯊꯧꯔꯤꯗꯣ ꯊꯥꯗꯣꯔꯛꯂꯤ꯫ "ꯗꯗꯥ, ꯅꯥꯏꯌꯦ ꯇꯣ꯫ ꯌꯦꯡꯉꯨꯅꯦ, ꯊꯧꯔꯤꯒꯤ ꯃꯔꯤ ꯂꯣꯏ ꯇꯥꯔꯦꯕ꯫ ꯂꯥꯛꯑꯣꯁꯦ, ꯑꯩ ꯅꯥꯛꯇ ꯂꯩꯌꯨ ꯂꯥꯛꯑꯣꯕ꯫ ꯑꯩ ꯀꯩꯁꯨ ꯆꯠꯂꯣꯏꯕ꯫" "ꯌꯥꯔꯦ, ꯌꯥꯔꯦ, ꯆꯠꯂꯣ꯫" ꯃꯉꯥꯜꯁꯨ ꯂꯥꯡꯂꯦꯟꯒꯤ ꯃꯇꯨꯡ ꯑꯗꯨꯝ ꯀꯣꯏꯏꯟ ꯏꯟꯅꯩ꯫ ꯂꯥꯡꯂꯦꯟ ꯏꯃꯨꯡꯒꯤ ꯊꯕꯛꯁꯤꯡꯗꯣ ꯂꯣꯏꯁꯤꯜꯂꯤ꯫ ꯙꯨꯞꯀ ꯂꯣꯏꯅ ꯊꯥꯟꯕ ꯂꯣꯏꯔꯦ꯫ "ꯗꯥ, ꯑꯩ ꯆꯦꯟꯗ꯭ꯔꯦꯀꯣ꯫ ꯂꯥꯛꯑꯣ ꯑꯗꯨꯗꯤ, ꯑꯃꯨꯛ ꯄꯨꯟꯗꯣꯏꯔꯥ?" "ꯌꯥꯔꯦ, ꯀꯥꯗ ꯆꯪꯉꯨ꯫" ꯂꯥꯡꯂꯦꯟꯁꯨ ꯃꯥꯒꯤ ꯀꯥꯗ ꯆꯪꯉꯛꯂꯤ, ꯃꯉꯥꯜꯁꯨ ꯆꯪꯉꯛꯏ꯫ ꯃꯉꯥꯜꯅ ꯀꯥꯒꯤ ꯊꯣꯡꯗꯣ ꯂꯣꯟꯁꯤꯜꯂꯤ꯫ ꯂꯥꯡꯂꯦꯟ ꯐꯃꯨꯡꯗ ꯐꯝꯂꯤ꯫ ꯃꯉꯥꯜꯁꯨ ꯂꯥꯡꯂꯦꯟꯒꯤ ꯃꯅꯥꯛꯇ ꯇꯞꯅ ꯐꯝꯊꯔꯛꯂꯤ꯫ "ꯗꯗꯥ, ꯅꯪ ꯑꯩꯕꯨ ꯅꯨꯡꯁꯤꯗ꯭ꯔꯕꯣ?" "ꯅꯨꯡꯁꯤꯕꯩꯅꯤ ꯑꯩꯅ ꯉꯁꯤ ꯇꯧꯔꯤꯕ ꯃꯌꯥꯝꯁꯦ꯫ ꯑꯩꯅ ꯅꯪꯕꯨ ꯅꯨꯡꯁꯤꯕꯗꯤ ꯃꯄꯣꯛꯁꯤꯃꯒꯤ ꯂꯣꯏꯕ ꯅꯥꯏꯔꯣꯏ꯫ ꯃꯄꯣꯛ ꯈꯨꯗꯤꯡꯗꯁꯨ ꯅꯪꯕꯨ ꯑꯗꯨꯝ ꯅꯤꯡꯁꯤꯡꯗꯨꯅ ꯂꯩꯅꯤ꯫ ꯗꯗꯥ, ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯄꯨꯟꯁꯤꯒꯤ ꯊꯥꯗꯣꯛꯑꯣꯏ꯫ ꯗꯗꯥ, ꯑꯩꯁꯦ ꯅꯪꯒꯤꯅꯦ꯫" "ꯑꯗꯨꯒ ꯅꯍꯥꯟꯒꯩꯅ ꯇꯧꯔꯤꯕ ꯃꯌꯥꯝꯗꯨꯅ ꯀꯩ?" "ꯑꯗꯨꯕꯨꯔꯣ, ꯑꯩꯅ ꯗꯗꯥꯁꯦ ꯆꯥꯡꯌꯦꯡ ꯑꯃ ꯇꯧꯕ, ꯑꯗꯨꯒꯤ꯫" "ꯏꯁ, ꯌꯥꯝ ꯍꯩꯔꯦꯅꯦ ꯆꯥꯡꯌꯦꯡ ꯇꯧꯕꯒꯗꯤ꯫" "ꯗꯗꯥꯁꯨ ꯃꯑꯣꯡ ꯃꯥꯜꯍꯟꯕ, ꯋꯥ ꯌꯥꯝ ꯉꯥꯡꯕ ꯍꯩꯔꯤꯗꯨꯗꯤ꯫ ꯑꯗꯨꯅ ꯑꯩꯁꯦ ꯗꯗꯥꯒꯤ ꯑꯣꯏꯔꯦ ꯅꯠꯇ꯭ꯔꯣ? ꯑꯉꯥꯡ ꯅꯤꯡꯉꯝꯕ ꯁꯤ ꯑꯣꯏꯔꯗꯤ ꯐꯔꯅꯤ꯫ ꯑꯗꯨꯒ ꯅꯪꯅ ꯑꯉꯥꯡ ꯐꯨꯕꯤ, ꯈꯪꯉꯕꯣ?" "ꯏꯁ, ꯑꯩꯅ ꯀꯥꯏꯗ ꯐꯨꯏꯕ?" "ꯅꯪꯅ ꯆꯦꯜꯂꯛꯄ ꯅꯨꯃꯤꯠꯇ ꯅꯠꯇ꯭ꯔꯣ ꯑꯩ ꯃꯥꯏꯗ ꯈꯨꯄꯥꯛꯅ ꯊꯥꯈꯤꯕꯗꯣ?" "ꯑꯗꯨꯗꯤ ꯅꯨꯡꯁꯤꯕꯒꯤꯅꯤ꯫" "ꯅꯨꯡꯁꯤꯕꯁꯦ ꯈꯨꯄꯥꯛꯅꯒ ꯊꯥꯅꯕ ꯑꯣꯏꯔꯦ?" "ꯌꯥꯔꯦꯕ, ꯑꯗꯨ ꯋꯥꯗꯣ ꯇꯣꯛꯑꯁꯤꯕ, ꯍꯧꯈ꯭ꯔꯦꯕ꯫" "ꯑꯗꯨꯗꯤ ꯀꯔꯤ ꯋꯥꯔꯤ ꯁꯥꯁꯦꯕ?" "ꯈꯪꯗꯦ, ꯑꯗꯨꯗꯤ ꯗꯗꯥꯅ ꯑꯄꯥꯝꯕ꯫" ꯁꯨꯅꯤꯇꯥ ꯍꯣꯏꯁꯨ ꯍꯜꯂꯛꯂꯦ꯫ "ꯏꯕꯦꯝꯃ, ꯇꯥꯕ꯭ꯔꯣ ꯅꯪꯕꯣ? ꯀꯥꯏꯗ ꯂꯩꯒꯦ?" ꯂꯥꯡꯂꯦꯟꯅ, "ꯏꯃꯥ ꯍꯜꯂꯦꯁꯦ, ꯑꯩ ꯑꯝꯇ ꯊꯣꯛꯎꯒꯦꯕ꯫" "ꯌꯥꯔꯦ, ꯊꯣꯛꯑꯅꯨ, ꯑꯩ ꯑꯗꯨꯝ ꯋꯥꯔꯤ ꯁꯥꯔꯒꯦ, ꯇꯨꯃꯤꯟ ꯂꯩꯌꯨ꯫" "ꯗꯗꯥ, ꯇꯜꯂꯦꯕ, ꯑꯩ ꯑꯝꯇ ꯊꯣꯛꯎꯒꯦꯕ꯫ ꯉꯥꯏꯉꯝꯅꯕ ꯇꯧꯅꯨꯀꯣ꯫" "ꯌꯥꯔꯅꯤ, ꯅꯪ ꯑꯗꯨꯝ ꯇꯨꯝꯃ ꯂꯩꯌꯣꯕ, ꯑꯩ ꯊꯣꯛꯎꯒꯦ, ꯇꯨꯝꯃꯣ ꯌꯥꯔꯦ꯫" ꯃꯉꯥꯜꯅ ꯂꯥꯡꯂꯦꯟꯕꯨ ꯅꯝꯗꯨꯅ ꯇꯨꯝꯍꯜꯂꯤ꯫ "ꯍꯧꯒꯠꯂꯛꯀꯅꯨꯀꯣ, ꯋꯥꯒ ꯑꯝꯇ ꯉꯥꯡꯉꯛꯀꯅꯨ꯫" "ꯗꯗꯥ꯫" "ꯋꯥ ꯉꯥꯡꯗꯕꯤꯅꯦ, ꯇꯨꯝꯃ ꯑꯗꯨꯝ ꯂꯩꯌꯨ꯫" ꯃꯉꯥꯜ ꯀꯥꯗꯒꯤ ꯊꯣꯔꯛꯂꯤ, ꯑꯗꯨꯒ ꯃꯃꯥꯒꯤ ꯅꯥꯛꯇ ꯂꯥꯛꯂꯤ꯫ "ꯏꯃꯥ, ꯅꯣꯏ ꯍꯜꯂꯛꯑꯕꯣ?" "ꯎꯝ, ꯍꯜꯂꯛꯏ꯫ ꯏꯕꯦꯝꯃꯗꯤ?" "ꯃꯁꯥ ꯅꯨꯡꯉꯥꯏꯇ꯭ꯔꯦꯅ ꯍꯥꯏꯌꯦ꯫ ꯃꯀꯣꯛꯁꯨ ꯉꯥꯎꯖꯥꯠꯅꯤ꯫ ꯑꯗꯨꯗ ꯄꯣꯊꯥꯍꯜꯂꯕꯅꯤ꯫" "ꯀꯔꯤ, ꯏꯃꯧꯕꯣ? ꯁꯦ, ꯑꯩ ꯑꯝꯇ ꯌꯦꯡꯒꯦꯁꯦ꯫" "ꯌꯥꯔꯦ, ꯌꯦꯡꯉꯨꯔꯅꯨ꯫ ꯑꯩꯅ ꯄꯣꯊꯥꯍꯜꯂꯕꯅꯤ꯫ ꯏꯃꯥ, ꯆꯥꯛ ꯏꯁꯤꯡꯗꯣ ꯈꯔ ꯍꯣꯠꯅꯕꯤꯔꯣ ꯉꯁꯤꯗꯤ꯫" "ꯍꯣ, ꯐꯔꯦ, ꯐꯔꯦ꯫ ꯑꯗꯨꯗꯤꯅꯦ, ꯍꯤꯗꯥꯛ ꯒꯨꯂꯤꯒꯗꯣ ꯈꯔ ꯄꯤꯖꯧ ꯏꯕꯨꯡꯉꯣ꯫" ꯃꯉꯥꯜꯅ, "ꯍꯣꯏ, ꯄꯤꯖꯔꯒꯦ꯫ ꯑꯩ ꯑꯝꯇ ꯌꯦꯡꯉꯨꯈꯤꯒꯦ꯫ ꯉꯁꯤꯗꯤ ꯅꯃꯧꯗ ꯗꯤꯁꯇꯔꯕ ꯇꯧꯕꯤꯔꯛꯑꯅꯨ꯫ ꯃꯥꯗꯤ ꯆꯥꯛꯁꯨ ꯆꯥꯅꯤꯡꯗ꯭ꯔꯦꯅ ꯍꯥꯏꯍꯧꯕꯅꯤ꯫" ꯁꯨꯅꯤꯇꯥꯅ, "ꯍꯣꯏꯁꯦ, ꯍꯣꯏꯁꯦ, ꯐꯔꯦ꯫ ꯍꯩꯃꯥ, ꯑꯗꯣ ꯉꯥꯏꯈꯣꯅꯦ, ꯅꯈꯣꯏꯒꯤ ꯑꯦꯛꯖꯥꯝ ꯍꯥꯏꯗꯣꯛꯑꯦꯅ ꯍꯥꯏꯕꯗꯨꯅ ꯔꯤꯖꯜ ꯀꯃꯥꯏꯅ ꯇꯧꯔꯕ?" "ꯐꯥꯔꯁ ꯌꯥꯎꯔꯦ꯫ ꯏꯃꯥ, ꯑꯩ ꯆꯪꯉꯒꯦꯀꯣ꯫" "ꯏꯃꯧꯗꯣ ꯐꯖꯅ ꯁꯦꯟꯅꯧꯀꯣ ꯏꯕꯨꯡꯉꯣ꯫" "ꯍꯣꯏ, ꯏꯃꯥ꯫" ꯃꯉꯥꯜꯁꯨ ꯑꯃꯨꯛ ꯃꯥꯒꯤ ꯀꯥꯗ ꯂꯥꯛꯂꯤ, ꯑꯗꯨꯒ ꯊꯣꯡꯗꯨ ꯂꯣꯟꯁꯤꯜꯂꯤ꯫ ꯂꯥꯡꯂꯦꯟꯁꯨ ꯇꯨꯝꯃꯝꯕꯗꯒꯤ ꯍꯧꯒꯠꯂꯛꯂꯤ꯫ "ꯗꯗꯥ, ꯏꯃꯥꯗ ꯀꯩꯀꯩ ꯍꯥꯏꯔꯝꯒꯦ?" "ꯀꯣꯛ ꯉꯥꯎꯔꯦꯅ꯫ ꯉꯁꯤꯗꯤ ꯅꯃꯧ ꯅꯨꯄꯤꯗꯅꯦ ꯑꯌꯦꯠꯄꯒ ꯑꯝꯇ ꯄꯤꯔꯛꯑꯅꯨ ꯍꯥꯏꯔꯝꯃꯕꯅꯤ꯫" "ꯗꯗꯥ, ꯁꯤꯗꯤꯕ, ꯏꯃꯥꯅ ꯀꯩ ꯈꯜꯂꯝꯗꯣꯏꯅꯣꯕ? ꯉꯥꯏꯉꯝꯗ꯭ꯔꯦ꯫" "ꯑꯣ, ꯑꯗꯨꯗ ꯅꯠꯇꯤꯌꯦ꯫ ꯆꯥꯛꯁꯨ ꯆꯥꯅꯤꯡꯗ꯭ꯔꯦꯅ ꯍꯥꯏꯔꯝꯃꯝꯅꯦ꯫ ꯑꯩꯁꯦ ꯉꯁꯤꯗꯤ ꯗꯗꯥꯅ ꯆꯔꯥ ꯍꯦꯜꯍꯟꯗꯣꯔꯤꯅꯦ꯫ ꯀꯩꯗꯧꯕꯒꯤ ꯏꯇꯨꯕꯨ ꯆꯔꯥ ꯍꯦꯜꯍꯟꯅꯤ ꯍꯥꯏꯒꯦ? ꯑꯍꯤꯡꯗꯅꯦ ꯇꯨꯃꯤꯟ ꯆꯥꯔ ꯂꯣꯏꯔꯦ꯫ ꯍꯧꯗꯣꯡꯒꯤ ꯃꯑꯣꯡꯗ꯫ ꯂꯥꯡꯂꯦꯟꯒ ꯃꯉꯥꯜꯒꯁꯨ ꯄꯨꯂꯞ ꯍꯦꯛ ꯅꯣꯛꯃꯤꯟꯅꯩ꯫ ꯂꯥꯡꯂꯦꯟ, ꯀꯩ ꯍꯥꯏꯒꯦ? ꯈꯔ ꯆꯪꯁꯤꯜꯂꯛꯑꯣꯕ꯫ ꯂꯥꯡꯂꯦꯟꯁꯨ ꯃꯉꯥꯜꯒꯤ ꯃꯅꯥꯛꯇ ꯆꯪꯁꯤꯜꯂꯤ꯫ ꯑꯗꯨꯒ ꯃꯉꯥꯜꯅ ꯂꯥꯡꯂꯦꯟꯒꯤ ꯃꯃꯥꯏꯗꯨꯗ ꯇꯞꯅ ꯄꯥꯏꯗꯨꯅ ꯍꯥꯏꯔꯛꯂꯤ, "ꯂꯥꯡꯂꯦꯟ, ꯑꯩꯁꯦ ꯀꯌꯥꯝ ꯅꯨꯡꯁꯤꯒꯦ?" "ꯗꯗꯥ, ꯃꯌꯥꯝ ꯅꯨꯡꯁꯤ, ꯂꯣꯏꯕꯁꯨ ꯅꯥꯏꯔꯔꯣꯏ꯫" "ꯑꯁꯦꯡꯕꯒꯤ?" "ꯑꯗꯨꯗꯤ ꯑꯩꯅ ꯍꯥꯏꯕ ꯌꯥꯒꯗ꯭ꯔꯣ?" "ꯌꯥꯅꯤꯌꯦ꯫" "ꯑꯦ, ꯗꯗꯥ, ꯉꯁꯤ ꯑꯦꯛꯖꯥꯝ ꯍꯥꯏꯗꯣꯛꯅꯤ ꯍꯥꯏꯕꯗꯣ ꯀꯃꯥꯏꯅ ꯇꯧꯔꯒꯦ?" "ꯑꯩꯅꯕꯨ ꯄꯥꯁ ꯇꯧꯗꯦ ꯍꯥꯏꯕ꯭ꯔꯣ? ꯐꯥꯔꯁꯇ ꯇꯧꯔꯦ꯫ ꯑꯗꯨꯒ ꯁꯕꯖꯦꯛ ꯑꯍꯨꯝ ꯑꯃꯁꯨ ꯂꯦꯇꯔ ꯆꯠꯂꯦ꯫ ꯍꯧꯖꯤꯛꯇꯤ ꯅꯪꯒꯤ ꯅꯤꯡꯕ ꯊꯨꯡꯉꯕꯣ?" "ꯉꯁꯤꯗꯤ ꯅꯪꯁꯦ ꯌꯥꯝ ꯅꯨꯡꯁꯤꯌꯦ꯫ ꯏꯅꯥꯛꯇꯒꯤꯁꯨ ꯂꯥꯞꯍꯟꯅꯤꯡꯗꯦ꯫ ꯅꯍꯥꯟꯈꯩꯗꯤ ꯅꯨꯡꯁꯤꯗꯕ꯭ꯔꯣ?" "ꯅꯨꯡꯁꯤ, ꯑꯗꯣ ꯌꯥꯝ ꯆꯥꯛꯅ ꯅꯨꯡꯁꯤꯕ ꯑꯗꯨꯒꯤ꯫" "ꯑꯗꯣ ꯍꯧꯖꯤꯛꯇꯤ ꯆꯥꯍꯜꯂꯔꯣꯏꯗ꯫" "ꯂꯥꯡꯂꯦꯟ, ꯁꯦ, ꯑꯩꯉꯣꯟꯗ ꯑꯝꯇ ꯌꯦꯡꯉꯣꯕ꯫" "ꯇꯜꯂꯦ, ꯏꯀꯥꯏꯖꯩ꯫" "ꯀꯅꯥ ꯂꯩꯗꯅ ꯏꯀꯥꯏꯔꯤꯅꯣꯕ? ꯀꯅꯥꯝ ꯂꯩꯇꯦꯕ꯫ ꯁꯦ, ꯌꯦꯡꯉꯣꯕ꯫" ꯂꯥꯡꯂꯦꯟꯁꯨ ꯃꯉꯥꯜꯗ ꯃꯨꯟꯅ ꯌꯦꯡꯂꯤ꯫ ꯃꯉꯥꯜꯁꯨ ꯂꯥꯡꯂꯦꯟꯗ ꯃꯨꯟꯅ ꯌꯦꯡꯂꯤ꯫ ꯑꯅꯤꯃꯛ ꯃꯤꯠꯆꯥꯟꯅꯗꯨꯅ ꯂꯩꯈ꯭ꯔꯦ꯫ ꯃꯉꯥꯜꯅ ꯇꯞꯅ ꯂꯥꯡꯂꯦꯟꯒꯤ ꯃꯁꯥꯗ ꯏꯜꯂꯤꯕ ꯐꯤꯗꯨ ꯂꯧꯊꯣꯔꯛꯂꯤ꯫ ꯑꯗꯨꯒ ꯃꯉꯥꯜꯒꯤ ꯆꯤꯝꯕꯥꯜ ꯑꯗꯨꯅ ꯂꯥꯡꯂꯦꯟꯒꯤ ꯆꯤꯝꯕꯥꯜ ꯑꯗꯨꯗ ꯇꯞꯅ ꯅꯛꯁꯤꯜꯂꯛꯂꯤ꯫ ꯃꯉꯥꯜꯒ ꯂꯥꯡꯂꯦꯟꯒꯁꯨ ꯌꯥꯅꯈ꯭ꯔꯦ꯫ ꯑꯅꯤꯃꯛ ꯅꯨꯡꯁꯤ ꯏꯄꯥꯛꯇ ꯑꯗꯨꯝ ꯏꯔꯣꯏꯈ꯭ꯔꯦ꯫ ꯃꯁꯥ ꯃꯁꯥ ꯌꯥꯅꯗꯨꯅ ꯃꯥꯒꯤ ꯃꯥꯒꯤ ꯊꯃꯣꯏ ꯄꯤꯅꯈ꯭ꯔꯦ꯫ ꯃꯉꯥꯜꯒ ꯂꯥꯡꯂꯦꯟꯒ ꯍꯤꯞꯇꯨꯅ ꯂꯩ꯫ "ꯗꯗꯥ꯫" "ꯏꯇꯨ ꯅꯨꯡꯁꯤꯕꯤ꯫" "ꯗꯗꯥ ꯅꯨꯡꯁꯤꯕꯣ꯫" ꯁꯤꯗꯤ ꯊꯥꯏꯅꯒꯤ ꯔꯣꯃꯥꯟꯁꯈꯩꯗꯣ ꯂꯣꯏ ꯂꯥꯛꯑꯦ꯫ ꯀꯨꯏꯅ ꯃꯥꯡꯉꯨꯔꯕ ꯄꯣꯠꯁꯛ ꯑꯃ ꯐꯪꯕꯒ ꯆꯞ ꯃꯥꯟꯅꯩ꯫ ꯗꯗꯥ, ꯅꯪꯁꯦ ꯋꯥ ꯉꯥꯡꯕ ꯌꯥꯝ ꯍꯩ꯫ ꯑꯗꯨꯅꯅꯦ ꯑꯩꯅ ꯗꯗꯥꯁꯦ ꯑꯉꯥꯡ ꯃꯤꯉꯝꯕꯅ ꯍꯥꯏꯅ ꯊꯣꯜꯂꯤꯁꯦ꯫ ꯑꯗꯨꯅꯅꯦ ꯅꯪꯅ ꯑꯗꯨ ꯍꯦꯛ ꯀꯧꯔꯛꯄꯒ ꯅꯨꯡꯁꯤꯕꯁꯦ ꯁꯨꯝ ꯍꯦꯟꯒꯠꯂꯛꯄ꯫ ꯑꯗꯨꯗ ꯑꯃꯨꯛ ꯑꯩꯅ ꯑꯉꯥꯡ ꯐꯨꯕꯤꯅ ꯀꯧꯔꯤꯁꯦ꯫ ꯑꯅꯤꯗꯣ ꯑꯃꯨꯛꯁꯨ ꯄꯨꯂꯞ ꯍꯦꯛ ꯅꯣꯛꯃꯤꯟꯅꯩ꯫ ꯃꯉꯥꯜꯅ ꯂꯥꯡꯂꯦꯟꯗ ꯀꯣꯟꯖꯔꯛꯂꯤ꯫ "ꯗꯗꯥ, ꯑꯉꯥꯡ ꯃꯤꯉꯝꯕꯣ?" "ꯂꯥꯡꯂꯦꯟ, ꯑꯉꯥꯡ ꯐꯨꯕꯤ!" ꯃꯉꯥꯜꯅ ꯂꯥꯡꯂꯦꯟꯒꯤ ꯃꯔꯥꯏꯕꯛꯇꯨꯗ ꯅꯨꯡꯁꯤꯅ ꯆꯨꯞꯄꯤꯔꯛꯂꯤ꯫ ꯂꯥꯡꯂꯦꯟꯅ, "ꯗꯗꯥ, ꯑꯩꯕꯨ ꯄꯨꯟꯁꯤꯒꯤ ꯊꯥꯗꯣꯛꯄꯤꯅꯨꯀꯣ꯫ ꯄꯨꯟꯁꯤꯁꯤꯃꯒꯤ ꯅꯠꯇꯦ, ꯃꯄꯣꯛ ꯃꯄꯣꯛ ꯈꯨꯗꯤꯡꯗ ꯅꯪꯁꯦ ꯑꯩꯒꯤ ꯑꯣꯏꯗꯣꯏꯅꯤ꯫ ꯁꯨꯡꯇꯥ ꯊꯥꯗꯣꯛꯑꯔꯣꯏ꯫ ꯀꯣꯏꯁꯦꯟ ꯁꯦꯟꯅꯔꯒ ꯑꯗꯨꯝ ꯂꯩꯗꯣꯏꯅꯤ꯫" "ꯑꯁꯦꯡꯕꯒꯤ?" "ꯑꯁꯦꯡꯕꯩꯅꯤ꯫" "ꯑꯩꯁꯦ ꯁꯥꯎꯅꯤꯡꯕ꯭ꯔꯥ?" "ꯀꯩꯗꯧꯕꯩ ꯁꯥꯎꯅꯤꯡꯗꯣꯏꯅꯣ? ꯑꯩꯅ ꯅꯉꯣꯟꯗ ꯁꯥꯎꯕ ꯉꯝꯗꯦ꯫" "ꯑꯗꯨꯒ ꯑꯃꯨꯛꯃꯨꯛ ꯁꯥꯎꯔꯛꯏꯗꯨꯗꯤ?" "ꯑꯗꯨꯕꯨꯔꯣ? ꯁꯨꯝ ꯌꯦꯡꯕꯅꯤꯗ, ꯅꯪꯅ ꯊꯦꯝꯃꯛꯅꯕ꯫ ꯑꯗꯨꯝ ꯐꯔꯤꯗꯨꯗꯤ꯫" "ꯗꯗꯥꯗꯤ ꯐꯖꯅ ꯍꯩꯔꯦꯅꯦ꯫ ꯃꯑꯣꯡ ꯃꯥꯜꯍꯟꯕꯅꯦ꯫ ꯑꯉꯥꯡ ꯃꯤꯉꯝꯕ ꯍꯥꯏꯁꯤꯅꯤ꯫ ꯑꯗꯨꯅꯅꯤ ꯑꯉꯥꯡ ꯐꯨꯕꯤ ꯍꯥꯏꯁꯦ, ꯑꯗꯨꯗꯅꯤ꯫" ꯁꯨꯅꯤꯇꯥ ꯆꯥꯛ ꯂꯣꯏꯔꯗꯨꯅ ꯃꯆꯥꯍꯣꯏꯕꯨ ꯀꯧꯕ ꯂꯥꯛꯂꯤ꯫ "ꯀꯩꯅꯣ ꯃꯁꯤ ꯑꯉꯥꯡꯁꯤꯅ ꯊꯣꯡꯒ ꯂꯣꯜꯂꯤꯁꯤꯕꯣ? ꯏꯕꯨꯡꯉꯣ, ꯇꯥꯕ꯭ꯔꯣ ꯅꯣꯏꯕꯣ? ꯀꯩꯗꯧꯔꯒꯦ ꯊꯣꯡ ꯂꯣꯜꯂꯤꯁꯤꯕꯣ?" ꯃꯉꯥꯜꯒ ꯂꯥꯡꯂꯦꯟꯒꯗꯣ ꯍꯥꯏꯐꯦꯠ ꯌꯦꯡꯅꯩ꯫ ꯂꯥꯡꯂꯦꯟꯅ, "ꯏꯃꯥ ꯅꯠꯇ꯭ꯔꯣ? ꯑꯩꯗꯤꯕ ꯁꯣꯏꯗꯅ ꯆꯣꯞꯄ ꯇꯥꯔꯤꯕ꯫" "ꯉꯥꯏꯈꯣꯁꯦ, ꯑꯝꯇ ꯇꯨꯃꯤꯟ ꯂꯩꯌꯨꯁꯦ, ꯑꯩ ꯍꯥꯏꯒꯦꯕ꯫" ꯁꯨꯅꯤꯇꯥꯅ, "ꯇꯥꯕ꯭ꯔꯣ ꯅꯣꯏꯕꯣ?" "ꯏꯃꯥ, ꯇꯥꯏꯌꯦ꯫" "ꯆꯥꯛ ꯂꯣꯏꯔꯦꯅꯦ ꯅꯣꯏꯕꯣ꯫ ꯏꯃꯧꯗꯨꯁꯨꯅꯦ ꯆꯥꯛ ꯈꯔ ꯆꯥꯕ ꯌꯥꯕ꯭ꯔꯥ ꯌꯦꯡꯍꯜꯂꯨꯗꯅ꯫" "ꯍꯣꯏ ꯃꯥ, ꯆꯠꯂꯝꯃꯣ, ꯑꯩ ꯂꯥꯛꯑꯒꯦ꯫" "ꯍꯣ, ꯁꯠ ꯂꯥꯛꯑꯣꯀꯣ꯫" ꯁꯨꯅꯤꯇꯥ ꯆꯠꯈ꯭ꯔꯦ꯫ ꯂꯥꯡꯂꯦꯟꯅ, "ꯗꯗꯥꯁꯤꯗꯤꯕ?" ꯃꯉꯥꯜꯅ, "ꯂꯩꯔꯝꯃꯨꯁꯦ, ꯑꯩ ꯆꯥꯛ ꯂꯧꯔꯨꯒꯦ꯫ ꯉꯁꯤꯗꯤ ꯅꯪ ꯅꯥꯔꯕꯅꯤꯅ ꯑꯩꯅ ꯏꯟꯕꯤꯕ ꯇꯥꯔꯦ꯫" "ꯌꯥꯔꯦ, ꯑꯩ ꯑꯗꯨꯝ ꯆꯥꯖꯒꯦ꯫" "ꯂꯝ ꯌꯥꯝ ꯍꯦꯟꯅꯨ, ꯑꯩ ꯆꯥꯛ ꯂꯧꯔꯨꯈꯤꯒꯦ, ꯂꯩꯔꯝꯃꯨꯀꯣ꯫" ꯃꯉꯥꯜ ꯐꯃꯨꯡꯗꯒꯤ ꯀꯨꯝꯊꯔꯛꯂꯒ ꯆꯠꯀꯦ ꯇꯧꯔꯛꯂꯤ꯫ ꯂꯥꯡꯂꯦꯟꯅ, "ꯉꯥꯏꯈꯣ, ꯑꯗꯨꯃꯥꯏꯅ ꯆꯠꯀꯦ ꯍꯥꯏꯔꯣ?" "ꯑꯌꯥ, ꯀꯥꯎꯕꯨ ꯀꯥꯎꯔꯦ, ꯆꯣꯞꯄꯝꯅꯤꯗ꯫" "ꯑꯗꯨꯒ ꯍꯥꯟꯅꯅꯦ, ꯕꯥꯠꯔꯨꯝ ꯆꯪꯉꯒ ꯏꯔꯨꯖꯊꯣꯛꯎꯔꯣ꯫" "ꯅꯨꯃꯤꯗꯥꯡꯁꯤꯗ ꯉꯝꯃꯔꯣꯏꯗ꯫" "ꯑꯗꯩꯗꯤ ꯁꯥꯎꯔꯛꯑꯅꯤ꯫" "ꯍꯣꯏꯁꯦ, ꯂꯨꯔꯨꯈꯤꯒꯦ꯫" ꯑꯁꯨꯝꯅ ꯃꯉꯥꯜꯁꯨ ꯕꯥꯠꯔꯨꯝꯗ ꯆꯪꯈ꯭ꯔꯦ꯫ ꯉꯥꯏꯍꯥꯛꯇꯪ ꯂꯩꯔꯒ ꯊꯣꯔꯛꯂꯤ꯫ "ꯂꯩꯔꯝꯃꯨꯁꯦ, ꯑꯃꯨꯛ ꯎꯆꯤꯅ ꯆꯦꯟꯈꯤꯅꯤꯀꯣ꯫" "ꯏꯁ, ꯑꯩꯗꯤꯕꯀꯣ꯫" ꯃꯉꯥꯜ ꯃꯃꯥꯒꯤ ꯃꯅꯥꯛꯇ ꯂꯥꯛꯂꯤ꯫ ꯏꯃꯥ, ꯆꯥꯛꯇꯤ?" "ꯁꯤꯗ ꯂꯩꯔꯁꯦ꯫ ꯏꯃꯧꯗꯨꯕꯨ ꯈꯔ ꯐꯠꯇ꯭ꯔꯤ ꯍꯥꯏꯕ꯭ꯔꯣ?" "ꯐꯠꯇ꯭ꯔꯤ ꯏꯃꯥ꯫ ꯆꯥꯛꯁꯦ ꯑꯝꯇ ꯍꯥꯟꯅ ꯄꯤꯖꯔꯨꯈꯤꯒꯦ꯫" "ꯍꯣ, ꯄꯤꯖꯧꯔꯣ, ꯄꯤꯖꯧꯔꯣ꯫" ꯃꯉꯥꯜ ꯆꯥꯛꯇꯨ ꯄꯨꯔꯒ ꯑꯃꯨꯛ ꯆꯪꯉꯛꯂꯤ꯫ "ꯑꯦ, ꯀꯥꯏꯗ ꯑꯃꯨꯛ ꯆꯠꯈ꯭ꯔꯕꯣ?" ꯐꯃꯨꯡ ꯃꯈꯥꯗꯨꯗ ꯅꯣꯟꯊꯔꯒ ꯌꯦꯡꯂꯤ꯫ ꯂꯥꯡꯂꯦꯟ ꯃꯁꯝꯗꯨ ꯐꯤ ꯑꯀꯪꯕ ꯑꯃꯅ ꯇꯩꯊꯣꯛ ꯇꯩꯊꯣꯛꯂꯒ ꯆꯪꯉꯛꯂꯤ꯫ "ꯗꯗꯥ, ꯀꯩꯗꯧꯔꯒꯦ?" "ꯀꯥꯏꯗ ꯆꯠꯂꯨꯏꯕ ꯅꯪꯗꯤ?" "ꯏꯔꯨ ꯂꯨꯖꯊꯣꯛꯂꯨꯕꯅꯤ꯫" "ꯌꯥꯔꯦ, ꯁꯦ ꯂꯥꯎ, ꯆꯥ ꯑꯝꯇ ꯏꯟꯕꯤꯔꯒꯦ꯫ ꯔꯣꯃꯥꯟꯁ ꯇꯧꯁꯦꯕ꯫" "ꯑꯩꯅ ꯑꯣꯏꯅ ꯗꯗꯥꯗ ꯏꯟꯕꯤꯒꯦ꯫" "ꯌꯥꯗꯦ, ꯑꯩꯅ ꯑꯣꯏꯅ ꯅꯉꯣꯟꯗ ꯏꯟꯗꯣꯏꯅꯤ꯫" "ꯑꯩ ꯍꯥꯟꯅ ꯏꯟꯒꯦꯕ, ꯑꯗꯨꯒ ꯑꯩꯉꯣꯟꯗ ꯑꯃꯨꯛ ꯏꯜꯂꯣꯕ꯫" ꯂꯥꯡꯂꯦꯟ ꯆꯥꯛ ꯄꯨꯈꯝꯗꯨ ꯄꯥꯏꯔꯒ ꯆꯥꯛꯇꯨꯗ ꯑꯦꯟꯁꯥꯡ ꯈꯔ ꯍꯩꯖꯤꯜꯂꯤ, ꯑꯗꯨꯒ ꯃꯈꯨꯠꯇꯨꯅ ꯇꯣꯠꯂꯤ, ꯃꯉꯥꯜꯗ ꯏꯜꯂꯛꯂꯤ꯫ "ꯁꯦ, ꯌꯥ ꯀꯥꯊꯣꯛ꯫ ꯅꯨꯡꯁꯤꯕꯤ ꯏꯇꯨꯅ ꯏꯜꯂꯛꯄꯩꯔꯣ? ꯌꯥꯝ ꯍꯥꯎꯈ꯭ꯔꯦꯗ꯫ ꯁꯦ, ꯑꯃꯨꯛꯀ ꯏꯜꯂꯛꯀꯦ꯫" ꯂꯥꯡꯂꯦꯟ ꯆꯥꯛꯇꯨ ꯑꯃꯨꯛ ꯏꯜꯂꯤ꯫ "ꯌꯥꯔꯦ, ꯌꯥꯔꯦ, ꯑꯩ ꯑꯃꯨꯛ ꯏꯟꯕꯤꯔꯒꯦꯁꯦ꯫ ꯀꯗꯥꯏ, ꯆꯥꯛꯇꯨ ꯄꯤꯔꯛꯑꯣ꯫" "ꯌꯥꯗ꯭ꯔꯦ, ꯌꯥꯗ꯭ꯔꯦ꯫ ꯁꯦ, ꯈꯔꯒ ꯏꯜꯂꯛꯈꯤꯒꯦꯕ꯫" "ꯌꯥꯔꯦꯕ, ꯁꯦ, ꯄꯤꯔꯛꯑꯣꯕ꯫" ꯃꯉꯥꯜꯅ ꯆꯥꯛꯇꯨ ꯂꯥꯡꯂꯦꯟꯗ ꯑꯃꯨꯛ ꯏꯟꯕ ꯍꯧꯔꯛꯂꯤ꯫ "ꯍꯥꯎꯕ꯭ꯔꯥ ꯑꯩꯅ ꯏꯟꯕꯁꯦ?" "ꯌꯥꯝ ꯍꯥꯎꯋꯦ꯫ ꯁꯦ, ꯑꯃꯨꯛꯀ꯫" "ꯗꯗꯥ, ꯌꯥꯔꯦꯕ꯫" "ꯑꯁꯦꯡꯕ ꯌꯥꯔꯕꯣ?" "ꯍꯣꯏ꯫ ꯗꯗꯥ, ꯉꯁꯤꯒꯤ ꯑꯩꯈꯣꯏꯅꯤꯒꯤ ꯃꯑꯣꯡꯁꯦ ꯄꯨꯟꯁꯤꯗ ꯀꯥꯎꯕ ꯉꯝꯒꯗꯕ ꯃꯥꯟꯗꯦ꯫" "ꯌꯥꯝ ꯅꯨꯡꯁꯤꯌꯦ꯫ ꯑꯩꯁꯦ ꯉꯁꯤꯗꯤ ꯁꯨꯃꯥꯏꯅ ꯁꯨꯝ ꯂꯩꯅꯤꯡꯉꯤ꯫ ꯅꯉꯣꯟꯗ ꯑꯗꯨꯝ ꯌꯦꯡꯂꯒ ꯂꯩꯅꯤꯡꯉꯤ꯫ ꯅꯅꯥꯛꯇꯒꯤꯁꯨ ꯁꯨꯛꯍꯦꯟ ꯍꯦꯟꯗꯣꯛꯅꯤꯡꯗ꯭ꯔꯦ꯫" "ꯌꯥꯔꯦ, ꯉꯁꯥꯏꯗꯩ ꯔꯣꯃꯥꯟꯁ ꯇꯧꯔꯤ ꯃꯌꯥꯝꯁꯦ ꯄꯦꯟꯗ꯭ꯔꯕꯣ? ꯑꯗꯨꯝ ꯔꯣꯃꯥꯟꯁ ꯇꯧꯔ ꯂꯩꯔꯁꯦ ꯍꯥꯏꯔꯕ?" "ꯇꯨꯝꯗꯕꯩ ꯇꯧꯁꯦꯕ꯫ ꯅꯍꯥꯟꯒꯩ ꯇꯧꯍꯧꯗꯕ ꯔꯣꯃꯥꯟꯁꯇꯣ ꯉꯁꯤ ꯐꯨꯒꯠꯀꯦꯅ ꯇꯧꯕꯅꯦꯕ꯫" "ꯗꯗꯥꯅ ꯑꯩꯕꯨ ꯑꯁꯨꯛꯀꯤ ꯃꯇꯤꯛ ꯅꯨꯡꯁꯤꯕꯤꯕ, ꯑꯩꯕꯨ ꯂꯨꯅ ꯇꯧꯕꯤꯕꯁꯦ ꯑꯩ ꯌꯥꯝ ꯄꯦꯜꯂꯦ꯫" "ꯀꯩꯒꯤꯅꯣ ꯅꯪ ꯑꯗꯨꯃꯥꯏ ꯍꯥꯏꯔꯤꯗꯨꯕꯣ? ꯑꯩꯁꯦ ꯅꯪꯒꯤꯅꯤ, ꯄꯨꯟꯁꯤꯒꯤ ꯃꯄꯣꯛ ꯃꯄꯣꯛ ꯈꯨꯗꯤꯡꯒꯤ꯫ ꯑꯩꯁꯦ ꯅꯪꯒꯤ ꯑꯉꯥꯡ ꯃꯤꯉꯝꯕꯅꯤ꯫ ꯑꯗꯨꯒ ꯑꯩꯅ ꯗꯗꯥꯒꯤ ꯑꯉꯥꯡ ꯐꯨꯕꯤ꯫ ꯏꯇꯨꯁꯦ ꯅꯨꯡꯁꯤꯕꯅ꯫" ꯃꯉꯥꯜꯅ ꯂꯥꯡꯂꯦꯟꯒꯤ ꯃꯃꯥꯏꯗꯨꯗ ꯄꯞꯄꯤ ꯇꯧꯁꯤꯜꯂꯤ꯫ "ꯗꯗꯥ, ꯇꯨꯝꯅꯕ ꯇꯧꯔꯁꯦꯕ, ꯃꯇꯝꯁꯦ ꯊꯦꯡꯉꯦ꯫" "ꯑꯩꯗꯤ ꯁꯨꯛꯇꯨꯝ ꯇꯨꯝꯃꯔꯣꯏ, ꯇꯨꯝꯅꯤꯡꯗ꯭ꯔꯦ꯫ ꯑꯗꯨꯝ ꯐꯝꯂꯒ ꯅꯪꯒꯤ ꯅꯨꯡꯁꯤꯕ ꯁꯛꯇꯝꯁꯦ ꯑꯗꯨꯝ ꯌꯦꯡꯅꯤꯡꯉꯤ꯫ ꯍꯌꯦꯡ ꯌꯥꯍꯧ ꯊꯦꯡꯅꯕ ꯇꯨꯝꯃꯁꯦꯕ꯫ ꯌꯥꯝ ꯇꯨꯝꯅꯤꯡꯉꯕꯣ? ꯂꯥꯡꯂꯦꯟꯁꯨ ꯃꯉꯥꯜꯒꯤ ꯄꯥꯝꯕꯣꯝꯗꯨꯗ ꯉꯥꯊꯩ꯫ ꯑꯗꯣ ꯉꯁꯤꯁꯨ ꯑꯇꯣꯞꯄ ꯐꯃꯨꯡꯁꯤꯗ ꯑꯃꯨꯛ ꯇꯨꯝꯍꯟꯈꯤꯗꯣꯏꯔꯣ ꯗꯗꯥꯁꯤꯃ? ꯂꯥꯡꯂꯦꯟ ꯅꯣꯛꯐꯦꯠ ꯇꯧꯔꯒ ꯃꯉꯥꯜꯗ ꯑꯣꯏꯅꯕꯣꯏ ꯀꯩꯕꯣꯏ ꯃꯈꯨꯠ ꯃꯆꯥꯗꯨꯅ ꯁꯨꯏ꯫ ꯅꯪꯒꯤ ꯑꯗꯨꯒꯨꯝꯕ ꯅꯣꯛꯐꯦꯠ ꯇꯧꯕ ꯃꯤꯅꯣꯛꯇꯣ, ꯑꯗꯨꯏ ꯃꯤꯅꯣꯛꯇꯨꯗꯅꯦ ꯑꯩꯅ ꯅꯪꯕꯨ ꯑꯍꯥꯟꯕ ꯊꯦꯡꯅꯕ ꯃꯤꯀꯨꯞꯇ ꯉꯥꯎꯔꯤꯁꯦ꯫ ꯑꯩꯒꯤ ꯊꯃꯣꯏꯁꯦ ꯅꯪꯅ ꯐꯨꯛꯑꯒ ꯄꯨꯈ꯭ꯔꯤꯅꯤꯅꯦ꯫ ꯑꯗꯨꯗꯩꯗꯤ ꯑꯩ ꯑꯗꯨꯝ ꯉꯥꯎꯔ ꯇꯥ ꯂꯩꯍꯧꯔꯦ꯫ ꯑꯩꯁꯨ ꯑꯗꯨꯒꯤ ꯃꯇꯥꯡꯗꯨꯗ ꯗꯗꯥꯗ ꯀꯩꯅꯣꯝ ꯍꯪꯅꯤꯡꯕꯅꯦ꯫ ꯍꯪꯉꯨ, ꯅꯪꯅ ꯍꯪꯅꯤꯡꯕꯗꯣ꯫ ꯂꯥꯛꯑꯣꯁꯦ, ꯁꯤꯗ ꯐꯝꯃꯨ ꯂꯥꯛꯑꯣ꯫ ꯑꯩꯅ ꯑꯉꯥꯡ ꯄꯝꯕꯗꯧꯅ ꯄꯝꯕꯤꯒꯦꯕ꯫ ꯏꯁ, ꯌꯥꯔꯦ, ꯑꯩꯕꯨ ꯑꯉꯥꯡ ꯃꯆꯥꯒꯤ ꯇꯥꯏꯞꯇ꯫ ꯂꯥꯛꯑꯣꯁꯦ꯫ ꯃꯉꯥꯜꯅ ꯂꯥꯡꯂꯦꯟꯕꯨ ꯍꯥꯏꯐꯦꯠ ꯆꯤꯡꯁꯤꯜꯂꯒ ꯄꯝꯕꯒꯤ ꯃꯑꯣꯡꯗꯨꯗ ꯂꯩ꯫ ꯑꯗꯨꯒ ꯌꯥꯝ ꯅꯨꯡꯁꯤꯅ ꯂꯥꯡꯂꯦꯟꯒꯤ ꯃꯃꯥꯏꯗꯨꯗ ꯅꯥꯜꯂꯛꯏ꯫ ꯗꯗꯥ, ꯊꯥꯗꯣꯛꯑꯕꯁꯦ, ꯑꯩ ꯆꯨꯝꯅ ꯁꯨꯝ ꯂꯩꯒꯦꯕ꯫ ꯍꯣ, ꯂꯩꯕꯤꯌꯨ ꯍꯥꯏꯗꯤ ꯁꯨꯃꯥꯏ ꯁꯨꯝ ꯂꯩꯌꯨ꯫ ꯑꯁꯤꯅ ꯌꯥꯝ ꯅꯨꯡꯁꯤꯅꯕ ꯃꯥꯟꯗ꯭ꯔꯣ ꯑꯩꯈꯣꯏ ꯑꯅꯤꯒꯤꯁꯦ? ꯑꯗꯨꯅ ꯊꯥꯏꯅ ꯅꯣꯏ ꯑꯍꯨꯝꯅ ꯑꯩꯈꯣꯏ ꯀꯣꯂꯦꯖꯇ ꯂꯥꯛꯈꯤꯕꯗꯣ ꯀꯃꯥꯏ ꯂꯥꯛꯈ꯭ꯔꯤꯅꯣꯕ? ꯑꯗꯨꯕꯨꯔꯣ, ꯅꯨꯄꯤ ꯀꯣꯏꯅꯤꯡꯉꯛꯑꯕ ꯑꯗꯨꯒꯤ ꯂꯥꯛꯀꯦ ꯌꯥꯎꯅ ꯂꯥꯛꯈ꯭ꯔꯤꯅꯤ꯫ ꯌꯥꯝ ꯆꯝꯅꯒ ꯂꯥꯛꯄ ꯅꯠꯇꯦꯀꯣ, ꯄ꯭ꯂꯥꯟ ꯑꯃ ꯁꯤꯜꯂꯒ ꯂꯥꯛꯄꯅꯤ꯫ ꯀꯃꯥꯏꯅꯅꯣ ꯍꯥꯏꯁꯦ? ꯅꯣꯏꯒꯨꯝꯕꯁꯦ ꯌꯥꯝ ꯀꯣꯏꯅꯤꯡꯕ ꯍꯥꯏꯇꯥꯔꯦ꯫ ꯑꯗꯨꯗ ꯁꯨꯝ ꯂꯥꯛꯄꯗ ꯅꯣꯏ ꯊꯦꯡꯅꯔꯕ꯫ ꯅꯨꯃꯤꯠꯇꯣ ꯁꯨꯝ ꯈꯜꯂꯨꯔꯒ ꯌꯥꯝ ꯅꯣꯛꯅꯤꯡꯕꯩ ꯋꯥꯅꯤ꯫ ꯅꯣꯏ ꯑꯍꯨꯝꯒ ꯑꯩꯈꯣꯏ ꯑꯍꯨꯝꯒ ꯃꯔꯩ ꯌꯦꯠꯅꯕꯗꯣ, ꯑꯗꯨꯒ ꯅꯣꯏ ꯑꯍꯨꯝꯗ ꯅꯣꯡꯃꯩꯒ ꯄꯨꯔ ꯂꯥꯛꯏꯗꯨꯅ ꯀꯩꯒꯤ? ꯑꯩꯅ ꯍꯧꯖꯤꯛꯇ ꯍꯥꯏꯈꯤꯕꯗꯨꯅꯤ, ꯅꯣꯏꯁꯦ ꯈꯪꯅꯕ ꯅꯨꯄꯥ ꯂꯩꯔꯝꯃꯅꯤ ꯍꯥꯏꯕꯁꯨ ꯈꯪꯉꯤ꯫ ꯑꯗꯨꯅ ꯁꯨꯝ ꯉꯥꯛꯊꯣꯛꯅꯕ ꯄꯨꯔꯛꯄꯅꯤ꯫ ꯁꯨꯝ ꯃꯥꯜꯍꯟꯕꯩ ꯋꯥꯅꯤꯗ꯫ ꯑꯗꯨꯏ ꯃꯇꯝꯗꯨꯗꯅꯦ, ꯑꯩꯈꯣꯏ ꯃꯥꯅ ꯏꯁꯧ ꯂꯥꯡꯕꯁꯤ ꯂꯣꯏꯔꯦ꯫ ꯏꯃꯥꯗꯤ ꯀꯩꯒꯤ ꯂꯥꯡꯉꯤꯕ? ꯇꯨꯝꯕ ꯍꯧꯒꯠꯇꯕ ꯑꯗꯨꯒꯤ ꯏꯁꯤꯡ ꯍꯩꯖꯤꯜꯂꯤ ꯄꯣꯠꯅꯤꯗ꯫ ꯈꯪꯗꯦ, ꯄꯉꯥꯡꯗꯁꯨ ꯉꯥꯡꯕ꯫ ꯍꯧꯖꯤꯛꯄꯨꯗꯤ ꯂꯣꯏꯅ ꯐꯈ꯭ꯔꯦꯗ꯫ ꯑꯗꯨꯏ ꯅꯨꯃꯤꯠꯇꯨꯗ ꯗꯗꯥꯅ ꯇꯧꯕ ꯃꯌꯥꯝꯗꯣ ꯅꯪꯁꯨ ꯇꯧꯔꯤꯗꯨꯗꯤ꯫ ꯃꯉꯥꯜ ꯃꯈꯨꯠꯅ ꯂꯥꯡꯂꯦꯟꯒꯤ ꯃꯃꯥꯏꯗ ꯇꯞꯅ ꯇꯞꯅ ꯅꯥꯜꯂꯤ, ꯑꯗꯨꯒ ꯍꯥꯏꯔꯛꯂꯤ, "ꯂꯥꯡꯂꯦꯟ, ꯅꯪꯁꯨ ꯌꯥꯝ ꯅꯨꯡꯁꯤꯌꯦ꯫" "ꯍꯣꯏ ꯕꯥ, ꯑꯩꯁꯨ ꯗꯗꯥꯁꯦ ꯌꯥꯝ ꯅꯨꯡꯁꯤꯌꯦꯕ꯫ ꯑꯗꯣ ꯇꯨꯝꯃꯁꯦꯕ꯫" "ꯇꯨꯝꯃꯁꯦ꯫" ꯃꯉꯥꯜꯒ ꯂꯥꯡꯂꯦꯟꯒꯁꯨ ꯄꯨꯂꯞ ꯍꯤꯞꯊꯃꯤꯟꯅꯩ꯫ ꯂꯥꯡꯂꯦꯟꯒꯤ ꯏꯜꯂꯤꯕ ꯐꯤꯗꯣ ꯃꯉꯥꯜꯅ ꯂꯧꯊꯣꯛꯀꯦ ꯇꯧꯔꯛꯂꯤ꯫ ꯗꯗꯥ, ꯌꯥꯔꯦꯕ, ꯇꯨꯝꯅꯕ ꯇꯧꯔꯣ꯫ ꯋꯥ ꯌꯥꯝ ꯉꯥꯡꯒꯅꯨ, ꯑꯗꯨꯝ ꯇꯨꯃꯤꯟ ꯂꯩꯌꯨ꯫ ꯍꯧꯖꯤꯛꯇ ꯅꯠꯇ꯭ꯔꯣ ꯗꯗꯥꯒꯤ ꯃꯐꯝꯗ ꯑꯩꯒꯤ ꯍꯛꯆꯥꯡꯁꯦ ꯁꯤꯟꯅꯈꯤꯕꯗꯣ? ꯁꯦ, ꯇꯨꯝꯅꯕ ꯇꯧꯔꯣꯕ꯫ ꯏꯁ, ꯋꯥ ꯉꯥꯡꯕꯒꯗꯤ ꯌꯥꯝ ꯍꯩꯔꯦꯀꯣ꯫ ꯑꯃꯨꯛꯀ ꯁꯤꯟꯅꯧꯋꯣ꯫ ꯑꯗꯨꯗꯅꯦ ꯑꯩꯅ ꯑꯉꯥꯡ ꯃꯤꯉꯝꯕꯅ ꯍꯥꯏꯁꯦ꯫ ꯑꯗꯨꯗꯅꯦ ꯑꯩꯅ ꯅꯪꯁꯨ ꯑꯉꯥꯡ ꯐꯨꯕꯤꯅ ꯍꯥꯏꯁꯦ꯫ ꯁꯦ, ꯇꯨꯝꯃꯨ, ꯇꯨꯝꯃꯨ꯫ ꯑꯩ ꯀꯣꯜꯂꯛꯀꯦꯕ꯫ ꯀꯣꯜꯂꯛꯀꯅꯣ ꯑꯝꯇ꯫ ꯇꯥꯟꯖꯥꯗꯨꯗ ꯃꯄꯥꯟꯗꯒꯤ ꯃꯤ ꯀꯧꯔꯛꯂꯤ꯫ ꯃꯉꯥꯜꯅ, "ꯀꯅꯥꯅꯣ ꯁꯤꯅ ꯑꯃꯨꯛ ꯊꯦꯡꯉꯀꯥꯟꯁꯤꯗ?" "ꯗꯗꯥ, ꯀꯩꯁꯨ ꯇꯧꯔꯣꯏꯁꯦ, ꯑꯩ ꯑꯃꯨꯛꯇ ꯌꯦꯡꯉꯨꯈꯤꯒꯦ꯫ ꯑꯩꯒ ꯆꯠꯃꯤꯟꯅꯁꯦ꯫" ꯃꯉꯥꯜꯒ ꯂꯥꯡꯂꯦꯟꯒꯁꯨ ꯍꯧꯒꯠꯇꯨꯅ ꯊꯣꯡꯗꯨ ꯍꯥꯡꯕ ꯊꯣꯔꯛꯂꯤ꯫ ꯃꯉꯥꯜꯅ ꯊꯣꯡꯗꯨ ꯇꯞꯅ ꯍꯥꯡꯂꯤ꯫ ꯃꯉꯥꯜꯒ ꯂꯥꯡꯂꯦꯟꯒ ꯄꯨꯡꯉꯛ ꯉꯛꯈ꯭ꯔꯦ꯫